ꯄꯨꯡ 12 ꯈꯔ ꯍꯦꯜꯂꯛꯄꯗꯀꯣ, 12:30ꯃꯨꯛ ꯇꯥꯔꯛꯄ ꯁ꯭ꯋꯥꯏꯗ ꯑꯩꯈꯣꯏ ꯄꯥꯎꯁꯦ ꯐꯪꯉꯛꯄ, 12 ꯈꯤꯇꯪ ꯍꯦꯜꯂꯛꯄꯗ ꯄꯥꯎ ꯑꯃ ꯐꯪꯕꯅꯤ꯫ ꯃꯔꯝꯗꯤ ꯑꯉꯥꯡ ꯑꯍꯨꯝꯈꯛꯁꯦ ꯁꯨꯃꯥꯏꯅ ꯇꯧꯗꯨꯅ ꯀꯅꯥꯒꯨꯝꯕ ꯁꯛꯈꯪꯗꯕ ꯈꯔꯅ ꯑꯉꯥꯡ 20ꯃꯨꯛ ꯏꯀꯣ ꯚꯦꯟ ꯑꯃꯗ ꯐꯥꯔꯒ ꯆꯠꯄꯗ ꯁꯨꯃꯥꯏꯅ ꯇꯧ ꯑꯍꯨꯝ ꯑꯃꯗꯤ ꯆꯣꯡꯊꯍꯧꯔꯦ ꯍꯥꯏꯕ ꯄꯥꯎ ꯑꯃ ꯂꯥꯛꯄ꯫ ꯃꯗꯨꯗ ꯑꯩꯈꯣꯏꯒꯤ ꯅꯝꯕꯣꯜ ꯄꯨꯂꯤꯁ ꯁ꯭ꯇꯦꯁꯟꯒꯤ OC, ꯑꯗꯨꯒ ꯑꯇꯩ ꯑꯣꯐꯤꯁꯥꯔ, ꯑꯦꯗꯤꯁꯅꯦꯜ SP, ꯑꯗꯩ ꯑꯇꯩ ꯇꯤꯝ ꯃꯌꯥꯝ ꯑꯃ ꯆꯪꯁꯤꯟꯅꯗꯅ ꯇꯧꯕꯗ ꯑꯉꯥꯡ ꯑꯍꯨꯝꯁꯦ ꯊꯦꯡꯅꯔꯦ꯫ ꯑꯩꯈꯣꯏ ꯁꯣꯝꯗ ꯀꯩꯅꯣ ꯄꯨꯈꯠꯂꯛꯑꯦ, ꯅꯨꯄꯤ ꯊꯅꯥꯁꯤꯡ ꯌꯥꯎꯔꯒꯀꯣ꯫ ꯑꯗꯨꯃꯥꯏꯅ ꯇꯧꯔꯀꯥꯟꯗ ꯑꯉꯥꯡ ꯑꯍꯨꯝꯁꯦ ꯁ꯭ꯇꯦꯠꯃꯦꯟ ꯂꯧꯕꯗ ꯃꯣꯏꯒꯤ ꯋꯥꯍꯩ ꯋꯥꯇꯥꯁꯤꯗ ꯈꯤꯇꯪ ꯋꯥꯔꯤꯁꯤꯗ ꯃꯣꯏ ꯑꯍꯨꯝꯁꯤꯒꯤ ꯑꯃꯅ ꯍꯥꯏꯕꯒ ꯑꯃꯒ ꯍꯥꯏꯕꯒ ꯈꯔ ꯈꯦꯠꯅꯔꯛꯄ꯫ ꯑꯗꯒꯤꯗꯤ ꯈꯨꯗꯝ ꯑꯣꯏꯅ ꯃꯣꯏ ꯁꯨꯝ ꯑꯍꯥꯟꯕ ꯍꯥꯏꯕꯁꯦ ꯑꯩꯈꯣꯏꯒꯤ ꯁꯨꯃꯥꯏꯅ ꯁ꯭ꯀꯨꯜꯗ ꯌꯨꯅꯤꯐꯣꯔꯝ ꯆꯠꯄꯅꯤ, ꯑꯗꯨꯗ ꯒꯥꯔꯤꯁꯦ ꯂꯥꯛꯑꯦ, ꯂꯥꯛꯑꯒ ꯒꯥꯔꯤ ꯑꯃ, ꯏꯀꯣ ꯚꯦꯟ ꯑꯃ ꯂꯥꯛꯑꯦ, ꯑꯗꯨꯗ ꯄꯤꯛꯅꯤꯛ ꯆꯠꯂꯨꯁꯦ, ꯃꯣꯏ ꯃꯃꯤꯡꯁꯦ ꯀꯧꯔꯛꯏ, ꯃꯣꯏ ꯃꯁꯛ ꯈꯪꯕ ꯃꯤ ꯃꯥꯜꯂꯤ ꯍꯥꯏ꯫ ꯃꯥꯛꯁꯇꯤ ꯎꯞꯄꯦ, ꯃꯣꯏꯅꯗꯤ ꯈꯪꯗ꯭ꯔꯦ, ꯃꯣꯏꯗꯤ ꯈꯪꯉꯤ꯫ ꯃꯃꯤꯡ ꯀꯧꯔꯛꯏ, ꯃꯣꯏ ꯑꯅꯤꯒꯤ ꯃꯃꯤꯡ꯫ ꯑꯗꯩꯗꯤ ꯄꯤꯛꯅꯤꯛ ꯆꯠꯂꯨꯁꯤꯔꯥ ꯍꯥꯏꯕꯗ ꯃꯣꯏꯅ ꯌꯥꯏꯌꯦ ꯑꯗꯨꯅ ꯑꯗꯨꯃꯥꯏꯅ ꯃꯣꯏꯁꯦ ꯄꯤꯛꯅꯤꯛ ꯆꯠꯄꯗꯨꯗ ꯌꯥꯗꯅ ꯃꯅꯨꯡ ꯆꯠꯂꯦ꯫ ꯆꯪꯉꯨꯀꯥꯟꯗ ꯃꯅꯨꯡꯗ ꯑꯉꯥꯡ 17 ꯑꯃꯒ, ꯂꯣꯏꯅ ꯑꯉꯥꯡ ꯃꯆꯥ 17ꯁꯦ ꯐꯤꯃꯨ ꯁꯦꯠꯂꯦ꯫ ꯑꯗꯨꯒ ꯀꯩꯅꯣꯗ ꯅꯨꯄꯥ ꯑꯅꯤ ꯑꯃꯒ ꯃꯣꯏ ꯄꯨꯟꯅ 19ꯁꯦ ꯒꯥꯔꯤ ꯏꯀꯣ ꯚꯦꯟ ꯃꯅꯨꯡꯁꯦ ꯇꯣꯡꯉꯝꯃꯦ꯫ ꯄꯨꯔ ꯆꯠꯄꯁꯤꯗ ꯃꯣꯏꯅ ꯆꯤꯡꯅꯔꯛꯇꯅ ꯂꯝꯕꯤꯗꯒꯤ ꯊꯣꯡꯁꯦ ꯀꯩꯅꯣ ꯇꯧꯔꯀꯥꯟꯗ ꯁꯨꯃꯥꯏꯅ ꯆꯣꯡꯊꯍꯧꯕꯅꯤ ꯑꯗꯨꯅ ꯍꯥꯏ, ꯊꯣꯡꯁꯦ ꯏꯟꯊꯣꯛꯑꯒꯀꯣ꯫ ꯑꯗꯨꯒꯨꯝꯕꯁꯦ ꯂꯥꯛꯄ ꯑꯗꯨ ꯑꯍꯥꯟꯕꯗ꯫ ꯑꯗꯒꯤꯗꯤ ꯃꯊꯪ ꯃꯊꯪ ꯑꯍꯨꯝꯁꯦ ꯍꯥꯏꯅꯔꯀꯥꯟꯗ, ꯃꯣꯏꯒꯤ ꯐꯤꯁꯤꯁꯨ ꯑꯗꯨꯒꯤ ꯃꯃꯥꯡꯁꯤꯗ ꯃꯣꯏꯅ ꯄꯨꯔꯒ ꯂꯥꯛꯄꯁꯦ ꯆꯣꯡꯊꯗ꯭ꯔꯤꯉꯩꯗ ꯑꯩꯈꯣꯏ ꯌꯨꯅꯤꯐꯣꯔꯝ ꯁꯦꯠꯂꯤꯁꯦ ꯁ꯭ꯀꯨꯜꯒꯤ, ꯁꯤ ꯅꯠꯇꯕ ꯗ꯭ꯔꯦꯁ ꯑꯇꯣꯞꯄ ꯅꯣꯏ ꯍꯣꯡꯗꯣꯛꯂꯛꯑꯣ ꯍꯥꯏꯗꯅ, ꯅꯣꯏ ꯃꯔꯤ ꯃꯇꯥ ꯀꯅꯥ ꯀꯅꯥ ꯂꯩ, ꯀꯅꯥꯏꯗ ꯍꯣꯡꯗꯣꯛꯈꯤꯒꯦ ꯍꯥꯏꯗ, "ꯑꯩꯈꯣꯏ ꯀꯩꯅꯣ ꯑꯃꯒꯤꯗ ꯆꯪꯒꯦ, ꯏꯅꯦ ꯑꯃꯒꯤꯗ ꯆꯪꯒꯦ" ꯑꯗꯨꯅ ꯑꯗꯨꯃꯥꯏꯅ ꯆꯪꯉꯒ ꯑꯉꯥꯡ ꯑꯍꯨꯝꯁꯤꯒꯤ ꯃꯔꯤ ꯃꯇꯥ ꯑꯃꯒꯤ ꯌꯨꯝꯗꯁꯨ ꯆꯪꯉꯒ ꯃꯣꯏ ꯑꯍꯨꯝꯁꯦ ꯐꯤꯁꯦ ꯁ꯭ꯀꯨꯜ ꯌꯨꯅꯤꯐꯣꯔꯝꯁꯤꯁꯨ ꯍꯣꯡꯗꯣꯛꯑꯦ, ꯑꯗꯨꯒ ꯑꯃꯨꯛꯁꯨ ꯇꯣꯡꯉꯒ ꯂꯥꯛꯑꯦ ꯍꯥꯏꯔꯦꯕ꯫ ꯑꯗꯨꯅ ꯋꯥꯔꯤꯁꯦ ꯈꯦꯠꯅꯔꯛꯄꯁꯦ ꯃꯣꯏ ꯑꯍꯨꯝꯁꯤꯁꯨ ꯃꯥꯟꯅꯔꯛꯇꯕ꯫ ꯑꯗꯒꯤ ꯀꯥꯏꯗꯒꯤ ꯀꯃꯥꯏꯅ ꯇꯧꯕꯅꯣ, ꯃꯤꯁꯤꯡꯗꯣ ꯀꯃꯥꯏꯅ ꯇꯧꯏ, 20ꯃꯨꯛꯇꯣ ꯀꯌꯥꯝ ꯆꯥꯎꯕ ꯃꯤꯅꯣ, ꯀꯌꯥꯝ ꯄꯤꯛꯄ ꯃꯤꯅꯣ, ꯅꯨꯄꯥ ꯀꯌꯥꯅꯣ, ꯅꯨꯄꯤ ꯀꯌꯥꯅꯣ, ꯀꯣꯏꯁꯟꯁꯤꯡꯁꯦ ꯈꯤꯇꯪ ꯑꯩꯈꯣꯏꯅ ꯑꯩꯈꯣꯏ ꯁꯨꯝ ꯋꯥꯔꯤ ꯁꯥꯟꯅꯕ ꯍꯧꯔꯛꯄꯗ ꯈꯦꯠꯅꯕ ꯂꯥꯛꯄ꯫ ꯃꯤ ꯑꯍꯨꯝ ꯁꯨꯕꯅꯤꯅ ꯄꯣꯠꯇꯨ ꯑꯁꯦꯡꯕ ꯑꯣꯏꯔꯒꯗꯤ ꯆꯞ ꯆꯥꯅ ꯍꯥꯏꯔꯛꯀꯅꯤ꯫ ꯑꯗꯩ ꯈꯦꯠꯅꯕ ꯂꯥꯛꯄꯗꯤ ꯀꯣꯟꯅ ꯍꯪꯕꯗ ꯑꯩꯈꯣꯏꯒꯤ ꯑꯉꯥꯡ ꯑꯅꯤ ꯑꯃꯅ ꯍꯥꯟꯅ, "ꯑꯦ, ꯁꯤꯗꯤ ꯑꯩꯈꯣꯏ ꯏꯆꯦꯅ ꯁꯨꯃꯥꯏꯅ ꯍꯥꯏꯁꯦ ꯇꯧꯕꯅꯤ, ꯑꯩꯈꯣꯏ ꯌꯨꯝꯗꯩ ꯊꯣꯛꯂꯛꯄꯗ ꯉꯁꯤꯗꯤ ꯀ꯭ꯂꯥꯁ ꯌꯥꯎꯒꯨꯝꯁꯤ, ꯀꯣꯏꯔꯨꯁꯦ" ꯍꯥꯏꯗꯅ ꯌꯨꯝꯗꯒꯤ ꯑꯗꯨꯝ ꯌꯨꯅꯤꯐꯣꯔꯝ ꯗ꯭ꯔꯦꯁ ꯅꯠꯇꯕ ꯗ꯭ꯔꯦꯁꯁꯦ ꯍꯥꯞꯄꯒ ꯂꯥꯛꯑꯝꯅꯤ ꯍꯥꯏꯌꯦꯕ꯫ ꯃꯔꯝꯗꯤ ꯑꯩꯈꯣꯏꯅ ꯍꯥꯏꯁꯦ ꯊꯥꯖꯕꯤꯗꯕ ꯃꯤ ꯌꯥꯎꯔꯝꯕꯁꯨ ꯌꯥꯏ꯫ ꯑꯩꯈꯣꯏꯒꯤ ꯀꯣꯏꯁꯟꯗꯤ ꯁ꯭ꯀꯨꯜ ꯗ꯭ꯔꯦꯁꯇ ꯁ꯭ꯀꯨꯜ ꯀꯥꯕ ꯅꯨꯄꯤ ꯃꯆꯥ ꯑꯍꯨꯝꯁꯤ ꯃꯤꯑꯣꯏ ꯈꯔꯅ ꯀꯤꯗꯅꯦꯞ ꯇꯧꯔꯒ ꯄꯨꯔ ꯃꯇꯨꯡꯗ ꯃꯣꯏꯒꯤ ꯃꯔꯤ ꯃꯇꯥꯗ ꯄꯨꯁꯤꯜꯂꯒ ꯌꯨꯅꯤꯐꯣꯔꯝ ꯍꯣꯡꯉꯣ ꯍꯥꯏꯁꯤꯕꯨ ꯍꯧꯅꯔꯤꯕ ꯊꯕꯛꯂ? ꯃꯁꯤ ꯑꯣꯏꯕ ꯌꯥꯗꯕ ꯑꯃꯅꯤ, ꯅꯝꯕꯔ 1꯫ ꯑꯩꯈꯣꯏ ꯑꯗꯨꯝ ꯂꯣꯖꯤꯛꯇ ꯃꯌꯥꯝꯒꯤꯗ ꯊꯥꯖꯕꯤꯕ꯭ꯔꯥ ꯑꯗꯨꯝ ꯌꯦꯡꯕꯤꯔꯣ꯫ ꯁꯦꯀꯦꯟꯗ, ꯃꯥꯒꯤ ꯃꯅꯦ ꯑꯃꯒꯤ ꯌꯨꯝꯗ ꯗ꯭ꯔꯦꯁ ꯍꯣꯡꯗꯣꯛꯍꯜꯂꯤ꯫ ꯃꯅꯦꯁꯤꯅ ꯃꯣꯏ ꯑꯍꯨꯝꯃꯛꯀꯤ ꯗ꯭ꯔꯦꯁꯁꯦ ꯊꯝꯕ꯭ꯔꯥ ꯁꯦꯠꯅꯕ? ꯀꯣ, ꯃꯤ ꯑꯍꯨꯝꯁꯤꯒꯤ ꯃꯅꯨꯡꯗ ꯑꯉꯥꯡ ꯅꯨꯄꯤ ꯃꯆꯥ ꯑꯃꯒꯤ ꯃꯅꯦꯒꯤ ꯌꯨꯝꯗ ꯐꯤ ꯍꯣꯡꯍꯜꯂꯦꯕꯀꯣ, ꯁ꯭ꯀꯨꯜ ꯌꯨꯅꯤꯐꯣꯔꯝꯁꯦ꯫ ꯃꯣꯏ ꯌꯨꯝꯗ ꯃꯣꯏ ꯑꯍꯨꯝꯃꯛꯀꯤ ꯐꯤꯁꯦ ꯀꯃꯥꯏꯅ ꯂꯩꯕꯅꯣ? ꯁꯤꯒꯨꯝꯕ ꯀꯣꯏꯁꯟ ꯈꯔ ꯂꯥꯛꯄꯗꯒꯤꯗꯤ ꯑꯩꯈꯣꯏꯅ ꯍꯪꯕꯗꯒꯤꯗꯤ ꯃꯣꯏ ꯑꯗꯨꯝ ꯍꯥꯏꯗꯣꯛꯂꯛꯑꯦ꯫ ꯑꯩꯈꯣꯏꯁꯦ ꯀꯣꯏꯕ ꯆꯠꯁꯦꯗꯅ ꯇꯧꯔꯒ ꯑꯗꯨꯝ ꯌꯨꯝꯗꯒꯤ ꯑꯣꯏꯅ ꯗ꯭ꯔꯦꯁꯁꯦ ꯈꯥꯎ ꯃꯅꯨꯡꯗ ꯍꯥꯞꯄ ꯂꯥꯛꯑꯕꯅꯤ꯫ ꯑꯗꯨꯒ ꯃꯣꯏꯒꯤ ꯃꯅꯦꯒꯤꯗꯨꯗ ꯍꯣꯡꯗꯣꯛꯑꯒ ꯀꯣꯏꯕ ꯆꯠꯂꯨꯕꯅꯤ꯫ ꯅꯨꯡꯊꯤꯟꯁꯦ ꯌꯧꯔꯀꯥꯟꯗꯗꯤ ꯍꯣꯔꯦꯟ ꯀꯔꯤ ꯈꯨꯝꯅꯤ, ꯀ꯭ꯂꯥꯁ ꯌꯥꯎꯗꯕꯒꯤ ꯑꯃ ꯑꯃ ꯍꯥꯏ ꯀꯥꯟꯗ ꯑꯩꯈꯣꯏꯁꯦ ꯁꯨꯃꯥꯏꯅ ꯍꯥꯏꯔꯁꯤ ꯑꯗꯨꯅ ꯑꯉꯥꯡ